ꯊꯧꯕꯥꯜ ꯂꯩꯁꯥꯡꯊꯦꯝꯗꯒꯤ ꯃꯤꯑꯣꯏ ꯑꯍꯨꯝ ꯑꯁꯤ SSCGD ꯔꯤꯀ꯭ꯔꯨꯠꯃꯦꯟꯠ ꯅ꯭ꯌꯨ ꯀꯩꯊꯦꯜ ꯃꯥꯟꯕꯤꯗ ꯆꯠꯈꯤꯕꯗꯒꯤ ꯐꯣꯟ ꯑꯣꯐ ꯊꯝꯈ꯭ꯔꯦ, ꯏ-ꯄꯥꯎ ꯐꯥꯎꯅꯕ ꯉꯝꯈꯤꯗ꯭ꯔꯦ ꯍꯥꯏꯕꯁꯤꯒ ꯃꯔꯤ ꯂꯩꯅꯅ ꯑꯔꯥꯝꯕꯥꯏ ꯇꯦꯡꯒꯣꯜꯒꯤ PRO ꯔꯣꯕꯤꯟ ꯃꯉꯥꯡ ꯈ꯭ꯋꯥꯏꯔꯥꯛꯄꯝꯅ ꯃꯤꯌꯥꯝꯗ ꯋꯥꯐꯝ ꯈꯔ ꯊꯝꯂꯛꯂꯤ꯫ ꯑꯉꯥꯡ ꯑꯍꯨꯝꯗꯨ ꯌꯥꯝ ꯊꯃꯣꯏ ꯁꯣꯛꯑꯦ, ꯅꯨꯡꯉꯥꯏꯇꯦ꯫ ꯃꯌꯨꯝꯒꯤ ꯃꯤꯁꯤꯡ ꯊꯧꯕꯥꯜ SPꯗ ꯂꯩꯅꯔꯤ꯫ ꯑꯩꯈꯣꯏꯅ ꯀꯣꯏꯆꯦꯟ ꯆꯦꯜꯂꯒ ꯏꯅꯤꯡꯇꯝꯅ ꯀꯣꯏꯊꯤ ꯊꯤꯒꯗꯕꯁꯨ ꯇꯝꯄꯥꯛꯀꯤ ꯃꯐꯝ ꯄꯨꯝꯅꯃꯛꯇ ꯕꯦꯔꯤꯀꯦꯗ ꯃꯌꯥꯝ ꯊꯤꯡꯖꯤꯜꯂꯒ ꯀꯥ ꯍꯦꯟꯅ ꯀꯟꯅ ꯆꯦꯀꯤꯡ ꯇꯧꯔꯕꯅꯤꯅ ꯑꯩꯈꯣꯏꯅꯁꯨ ꯔꯦꯁꯄꯦꯛ ꯎꯠꯄ ꯑꯣꯏꯅ ꯃꯨꯚꯃꯦꯟꯠ ꯇꯧꯅꯗ꯭ꯔꯦ꯫ ꯑꯗꯨꯅ ꯑꯩꯈꯣꯏ ꯇꯞꯅ ꯇꯞꯅ ꯂꯣꯏꯁꯤꯜꯂꯛꯂꯅꯤ, ꯄꯨꯡꯅꯝ ꯅꯝꯊꯔꯛꯂꯅꯤ꯫ ꯃꯩꯇꯩ ꯃꯨꯠꯈꯤꯕꯗ ꯑꯩꯈꯣꯏ ꯈꯛꯇꯤ ꯃꯨꯠꯂꯣꯏ꯫ ꯑꯆꯧ ꯑꯁꯥꯡ, ꯐꯝꯅꯥꯏꯕ, ꯌꯨꯅꯤꯐꯣꯔꯝ ꯁꯦꯠꯄ, ꯁꯦꯠꯇꯕ ꯂꯣꯏꯅ ꯃꯨꯠꯃꯤꯟꯅꯒꯅꯤ꯫ ꯈꯨꯠ ꯈꯣꯡ ꯂꯣꯏꯅ ꯄꯨꯟꯁꯤꯜꯂꯕꯅꯤꯅ ꯃꯤꯅ ꯐꯥꯈ꯭ꯔꯦ ꯈꯪꯂꯕꯁꯨ ꯅꯨꯡꯉꯥꯏꯇꯦ ꯁꯣꯟꯕ ꯅꯠꯇꯅ ꯎꯄꯥꯏ ꯂꯩꯇ꯭ꯔꯦ꯫ ꯑꯩꯈꯣꯏꯕꯨ ꯃꯤꯌꯥꯝꯅ ꯋꯥꯔꯧꯕꯤꯒꯅꯨ꯫ ꯀꯨꯀꯤꯅ ꯃꯩꯇꯩ ꯐꯥꯔꯒ ꯐꯨꯈꯤꯕꯗꯨꯒꯤꯗꯤ ꯕꯦꯔꯤꯀꯦꯗꯁꯨ ꯁꯥꯗꯦ, ꯆꯦꯀꯤꯡꯁꯨ ꯇꯧꯗꯦ꯫ ꯃꯤ ꯁꯤꯕ ꯈꯨꯗꯤꯡꯒꯤ ꯏꯝꯐꯥꯜꯗ ꯔꯦꯂꯤ ꯑꯃꯃꯝ ꯆꯠꯂꯒ ꯂꯣꯏꯁꯤꯜꯂꯁꯤ, ꯃꯨꯠꯃꯤꯟꯅꯈ꯭ꯔꯁꯤ꯫ ꯑꯁꯨꯝꯅ ꯊꯃꯣꯏ ꯁꯣꯛꯅ ꯐꯣꯡꯗꯣꯔꯛꯂꯤ꯫